ꯃꯔꯨꯞꯁꯤꯡ, ꯉꯁꯤ ꯑꯩꯈꯣꯏꯒꯤ ꯁꯃꯥꯖ ꯑꯁꯤꯗ ꯒꯣꯚꯔꯟꯃꯦꯟꯠꯀꯤ ꯊꯕꯛꯄꯨ ꯇꯧꯔꯦ ꯍꯥꯏꯔꯕꯗꯤ ꯃꯌꯥꯝꯅ ꯏꯀꯥꯏ ꯈꯨꯝꯅꯩ꯫ ꯃꯁꯤꯒ ꯃꯥꯟꯅꯅ ꯅꯨꯄꯤꯁꯤꯡꯅꯁꯨ ꯒꯣꯚꯔꯟꯃꯦꯟꯠ ꯊꯕꯛ ꯇꯧꯔꯦ ꯍꯥꯏꯔꯕꯗꯤ ꯀꯅꯥꯅꯣ ꯀꯔꯤꯅꯣ ꯈꯪꯗꯅ ꯅꯨꯄꯥ ꯑꯗꯨꯅ ꯍꯥꯏꯕ ꯈꯨꯗꯤꯡꯃꯛ ꯌꯥꯊꯣꯛꯏ ꯑꯃꯗꯤ ꯐꯤꯖꯤꯀꯦꯜ ꯔꯤꯂꯦꯁꯟꯁꯤꯞ ꯐꯥꯎꯕ ꯊꯝꯃꯤ꯫ ꯃꯁꯤ ꯍꯧꯖꯤꯛ ꯁꯃꯥꯖ ꯑꯁꯤꯒꯤ ꯑꯔꯥꯟꯕ ꯈꯣꯡꯊꯥꯡꯅꯤ꯫ ꯉꯁꯤꯒꯤ ꯋꯥꯔꯤ ꯑꯁꯤꯁꯨ ꯃꯇꯝ ꯑꯁꯤꯒꯤ ꯆꯂꯥꯛ ꯍꯩꯔꯕ ꯅꯨꯄꯥ ꯑꯃꯒꯤ ꯑꯁꯦꯡꯕ ꯊꯣꯛꯈꯤꯕ ꯋꯥꯔꯤ ꯑꯃꯈꯛꯅꯤ꯫ ꯃꯍꯥꯛꯅ ꯃꯐꯝ ꯀꯌꯥꯗꯒꯤ ꯅꯨꯄꯤ 100 ꯍꯦꯟꯅ ꯈꯪꯅꯩ, ꯑꯗꯨꯒ ꯐꯠꯇꯕ ꯊꯕꯛ ꯀꯌꯥ ꯑꯃ ꯇꯧꯔꯤ꯫ ꯅꯨꯄꯥ ꯑꯁꯤꯅ ꯀꯔꯤꯒꯤ ꯀꯃꯥꯏꯅ ꯇꯧꯔꯤꯕꯅꯣ ꯍꯥꯏꯕꯗꯨ ꯃꯌꯥꯝ ꯈꯪꯃꯤꯟꯅꯁꯤ, ꯂꯧꯁꯤꯡ ꯑꯣꯏꯍꯧꯁꯤ꯫ ꯁꯦꯞꯇꯦꯝꯕꯔ 2024, ꯑꯍꯃꯦꯗꯕꯥꯗ ꯔꯦꯜꯋꯦ ꯁ꯭ꯇꯦꯁꯟꯅꯤ꯫ ꯇ꯭ꯔꯦꯟ ꯃꯅꯨꯡꯗ ꯂꯦꯞꯇꯣꯞ ꯑꯃ ꯃꯥꯡꯈ꯭ꯔꯦ ꯍꯥꯏꯗꯨꯅ ꯀꯝꯄ꯭ꯂꯦꯟ ꯑꯃ ꯂꯥꯛꯈꯤ꯫ ꯇ꯭ꯔꯦꯟ ꯑꯗꯨꯁꯨ ꯕꯟꯗꯦ ꯚꯥꯔꯠ ꯑꯦꯛꯁꯄ꯭ꯔꯦꯁ ꯑꯣꯏꯕꯅ ꯀꯣꯆ ꯈꯨꯗꯤꯡꯃꯛꯇ ꯋꯥꯏꯗ ꯑꯦꯡꯒꯜ CCTV camera ꯑꯃꯃꯝ ꯂꯩ꯫ ꯑꯗꯨꯒ ꯄꯦꯁꯦꯟꯖꯔꯁꯨ ꯑꯀꯛꯅꯕ ꯐꯝꯕꯅ ꯄꯨꯂꯤꯁꯅ ꯀꯣꯆ ꯑꯗꯨꯒꯤ ꯀꯦꯃꯦꯔꯥ ꯑꯗꯨ ꯌꯦꯡꯂꯛꯄ ꯃꯇꯝꯗ ꯂꯦꯞꯇꯣꯞ ꯄꯨꯈꯤꯕ ꯃꯤ ꯑꯗꯨ ꯌꯥꯝꯅ ꯂꯥꯏꯅ ꯈꯪꯈꯤ꯫ ꯃꯁꯤꯗꯒꯤ ꯅꯨꯄꯥ ꯑꯗꯨꯒꯤ ꯁꯤꯠ ꯅꯝꯕꯔ ꯌꯦꯡꯂꯦ, ꯇꯤꯀꯦꯠ ꯌꯦꯡꯂꯦ, ꯑꯗꯨꯒ ꯇꯤꯀꯦꯠ ꯀꯛꯄꯗ ꯁꯤꯖꯤꯟꯅꯈꯤꯕ ꯑꯥꯙꯥꯔꯁꯨ ꯆꯣꯡꯊꯣꯛꯂꯛꯂꯦ꯫ ꯊꯧꯗꯣꯛ ꯑꯁꯤꯗꯒꯤ ꯆꯍꯤ ꯀꯌꯥ ꯀꯅꯥꯅꯁꯨ ꯈꯪꯅꯗ꯭ꯔꯕ ꯑꯉꯛꯄ ꯋꯥꯔꯤ ꯀꯌꯥꯒꯤ ꯂꯝꯖꯤꯡ ꯑꯣꯏꯔꯛꯈꯤ꯫ ꯃꯁꯤ ꯃꯇꯧ ꯀꯔꯝꯅ ꯇꯧꯔꯤꯕꯅꯣ ꯍꯥꯏꯕꯗꯨ ꯃꯌꯥꯝ ꯂꯣꯏꯕ ꯐꯥꯎꯕ ꯇꯥꯕꯤꯗꯨꯅ ꯈꯪꯃꯤꯟꯅꯁꯤ꯫ ꯑꯥꯙꯥꯔ ꯀꯥꯔꯗꯇ ꯅꯨꯄꯥ ꯑꯗꯨꯒꯤ ꯃꯃꯤꯡ ꯍꯔꯁꯤꯠ ꯆꯧꯙꯨꯔꯤ ꯍꯥꯏꯅ ꯊꯣꯛꯂꯛꯈꯤ꯫ ꯑꯗꯨꯕꯨ ꯂꯨꯔꯤꯕꯗꯤ ꯅꯨꯄꯥ ꯑꯗꯨ ꯌꯨꯝ ꯍꯟꯈ꯭ꯔꯦ꯫ ꯄꯨꯂꯤꯁꯅ ꯑꯥꯙꯥꯔ ꯀꯥꯔꯗꯀ ꯂꯤꯡꯛ ꯂꯩꯅꯕ ꯅꯝꯕꯔ ꯑꯗꯨꯗ ꯀꯣꯜ ꯇꯧꯔꯛꯏ꯫ ꯍꯔꯁꯤꯠ ꯑꯍꯥꯟꯕꯗ ꯉꯛꯂꯨꯔꯦ, ꯑꯗꯨꯕꯨ ꯆꯦꯟꯐꯝ ꯂꯩꯇ꯭ꯔꯦ ꯍꯥꯏꯕꯗꯨ ꯃꯁꯥꯅ ꯈꯪꯖꯗꯨꯅ ꯂꯦꯞꯇꯣꯞ ꯑꯁꯤ ꯁꯣꯏꯗꯅ ꯄꯨꯔꯛꯂꯦ, ꯑꯗꯨꯅ ꯑꯩ ꯁ꯭ꯇꯦꯁꯟꯗ ꯂꯥꯛꯇꯨꯅ ꯊꯤꯜꯂꯒꯦ ꯍꯥꯏꯅ ꯄꯨꯂꯤꯁꯁꯤꯡ ꯑꯗꯨꯗ ꯍꯥꯏꯔꯛꯈꯤ꯫ ꯑꯁꯨꯝꯅ ꯍꯔꯁꯤꯠ ꯂꯦꯞꯇꯣꯞ ꯑꯗꯨ ꯄꯨꯂꯤꯁ ꯁ꯭ꯇꯦꯁꯟꯗ ꯄꯨꯔꯛꯈꯤ, ꯑꯗꯨꯒ ꯄꯨꯂꯤꯁꯅ ꯀꯣꯏꯁꯟ ꯈꯔ ꯍꯪꯂꯛꯈꯤ꯫ ꯃꯗꯨꯗ ꯍꯔꯁꯤꯠꯅ, "ꯑꯩ ꯏꯁꯥꯅ ꯌꯥꯅ ꯄꯣꯠ ꯑꯁꯤ ꯄꯨꯔꯛꯂꯕꯅꯤꯅ ꯑꯇꯩ ꯀꯣꯏꯁꯟ ꯍꯪꯕꯒꯤ ꯃꯊꯧ ꯇꯥꯗ꯭ꯔꯦ꯫ ꯑꯗꯨꯒ ꯁꯧꯔꯕꯅ ꯅꯣꯏꯅ ꯍꯨꯔꯥꯟꯕꯅꯤ ꯈꯜꯂꯤꯕ ꯑꯩ ꯑꯥꯔꯃꯤ ꯑꯣꯐꯤꯁꯥꯔꯅꯤ, ꯑꯩꯒꯤ ꯃꯤꯡ ꯃꯦꯖꯔ ꯍꯔꯁꯤꯠ ꯆꯧꯙꯨꯔꯤ ꯀꯧꯏ" ꯍꯥꯏꯔꯛꯈꯤ꯫ ꯄꯨꯂꯤꯁꯁꯤꯡꯗꯨꯁꯨ ꯉꯛꯈꯤ꯫ ꯑꯥꯔꯃꯤ ꯑꯣꯐꯤꯁꯥꯔꯅꯤ, ꯄꯨꯈꯤꯕ ꯄꯣꯠ ꯑꯗꯨꯁꯨ ꯁꯣꯏꯕꯗꯒꯤ ꯄꯨꯕꯅꯤ ꯍꯥꯏꯅ ꯁ꯭ꯇꯦꯁꯟꯗ ꯊꯤꯜꯂꯛꯂꯦ꯫ ꯀꯦꯁ ꯑꯁꯤ ꯑꯁꯤꯗ ꯂꯣꯏꯁꯤꯟꯕ ꯌꯥꯔꯦ꯫ ꯑꯗꯨꯕꯨ ꯃꯐꯝꯗꯨꯒꯤ SP ꯕꯂꯔꯥꯝꯅ ꯅꯨꯄꯥ ꯑꯁꯤꯒꯤ ꯁꯥꯎꯒꯟꯕ ꯃꯇꯧ ꯑꯃꯗꯤ ꯑꯥꯔꯃꯤꯅꯤ, ꯑꯥꯔꯃꯤꯅꯤ ꯍꯥꯏꯗꯨꯅ ꯇꯧꯔꯤꯕ ꯃꯇꯧꯗꯨꯗ ꯆꯤꯡꯅꯈꯤ꯫ SPꯅ ꯑꯍꯃꯦꯗꯕꯥꯗꯁꯤꯗ ꯀꯩꯗꯧꯕ ꯂꯥꯛꯄꯅꯣ ꯍꯥꯏꯈꯤ꯫ ꯅꯨꯄꯥꯗꯨꯅ, "ꯑꯩ ꯂꯤꯞ ꯂꯧꯗꯨꯅ ꯂꯨꯍꯣꯡꯕꯒꯤ ꯅꯨꯄꯤ ꯌꯦꯡꯕ ꯂꯥꯛꯄꯅꯤ" ꯍꯥꯏꯈꯤ꯫ SPꯅ, "ꯀꯗꯥꯏ, ꯅꯪꯒꯤ ꯂꯤꯞꯇꯣ ꯑꯃꯨꯛꯇ ꯌꯦꯡꯒꯦ" ꯍꯥꯏꯈꯤ꯫ ꯅꯨꯄꯥꯗꯨꯅ ꯌꯥꯝꯅ ꯁꯤꯡꯅ ꯂꯤꯞꯀꯤ ꯑꯣꯔꯗꯔꯗꯤ ꯌꯨꯝꯗ ꯂꯩꯍꯧꯔꯦ ꯍꯥꯏꯔꯛꯈꯤ꯫ SP Balram ꯅꯨꯄꯥꯗꯨꯅ ꯍꯥꯏꯔꯤꯕꯁꯤꯡ ꯑꯗꯨ ꯊꯥꯖꯕ ꯉꯝꯂꯝꯗꯦ꯫ ꯃꯁꯤꯗꯒꯤ SPꯅ ꯑꯥꯔꯃꯤ ꯍꯦꯗꯀ꯭ꯋꯥꯔꯇꯔꯗ ꯀꯟꯇꯦꯛ ꯇꯧꯗꯨꯅ ꯄꯥꯎ ꯐꯥꯎꯅꯈꯤ꯫ ꯅꯨꯄꯥꯗꯨꯒꯤ ꯑꯥꯔꯃꯤ ID ꯑꯃꯗꯤ ꯒꯣꯚꯔꯟꯃꯦꯟꯠꯀꯤ ꯗꯣꯀꯨꯃꯦꯟꯠꯁꯤꯡ ꯆꯦꯛ ꯇꯧꯍꯜꯂꯨꯕ ꯃꯇꯝꯗꯗꯤ ꯍꯔꯁꯤꯠ ꯆꯧꯙꯨꯔꯤ ꯀꯧꯕ ꯑꯥꯔꯃꯤ ꯃꯦꯖꯔ ꯑꯃꯠꯇ ꯂꯩꯇꯦ ꯍꯥꯏꯅ ꯍꯦꯗꯀ꯭ꯋꯥꯔꯇꯔꯗꯒꯤ ꯄꯥꯎ ꯂꯥꯛꯈꯤ꯫ SP ꯕꯂꯔꯥꯝꯅ ꯆꯤꯡꯅꯕ ꯑꯗꯨꯃꯛ ꯆꯨꯝꯂꯦ꯫ ꯍꯧꯖꯤꯛꯇꯤ ꯂꯦꯞꯇꯣꯞꯀꯤ ꯀꯦꯁ ꯑꯣꯏꯗ꯭ꯔꯦ꯫ ꯍꯧꯖꯤꯛꯇꯤ ꯅꯦꯁꯅꯦꯜ ꯁꯦꯀ꯭ꯌꯨꯔꯤꯇꯤꯒꯤ ꯋꯥꯐꯝꯅꯤ꯫ ꯃꯍꯥꯛ ꯑꯥꯔꯃꯤ ꯁꯥꯗꯨꯅ ꯑꯥꯔꯃꯤꯒꯤ ꯁꯤꯀ꯭ꯔꯦꯠ ꯑꯃꯗꯤ ꯐꯠꯇꯕ ꯊꯕꯛ ꯀꯌꯥ ꯑꯃ ꯇꯧꯔꯝꯂꯒꯅꯤ ꯍꯥꯏꯅ ꯆꯥꯎꯅ ꯊꯥꯖꯕ ꯂꯩꯔꯛꯂꯦ꯫ ꯊꯦꯡꯊꯕ ꯇꯧꯗꯅ ꯄꯨꯂꯤꯁꯅ ꯍꯔꯁꯤꯠꯄꯨ ꯏꯟꯚꯦꯁꯇꯤꯒꯦꯁꯟ ꯍꯧꯈ꯭ꯔꯦ꯫ ꯃꯁꯤꯗ ꯃꯍꯥꯛꯀꯤ ꯑꯆꯨꯝꯕ ꯃꯊꯪ ꯃꯊꯪ ꯍꯥꯏꯗꯣꯛꯂꯛꯈꯤ꯫ ꯃꯁꯥꯅ ꯃꯁꯥꯕꯨ ꯃꯦꯖꯔ ꯍꯔꯁꯤꯠꯅꯤ ꯍꯥꯏꯕ ꯅꯨꯄꯥ ꯑꯁꯤ ꯑꯂꯤꯒꯔꯗꯒꯤ ꯁꯦꯍꯕꯥꯖ ꯑꯂꯤ ꯑꯣꯏꯔꯝꯃꯤ꯫ ꯇꯁꯦꯡꯕꯗꯤ ꯃꯍꯥꯛ ꯑꯥꯔꯃꯤ ꯑꯣꯏꯔꯝꯃꯤ꯫ ꯃꯍꯥꯛꯀꯤ ꯂꯥꯁ ꯄꯣꯁꯇꯤꯡ ꯑꯁꯤ ꯁꯤꯂꯤꯒꯨꯔꯤꯗꯅꯤ꯫ ꯑꯗꯨꯕꯨ ꯃꯍꯥꯛꯀꯤ ꯁꯔꯚꯤꯁ ꯔꯦꯀꯣꯔꯗ ꯌꯦꯡꯂꯨꯕ ꯃꯇꯝꯗꯗꯤ ꯅꯥꯇꯩ ꯆꯥꯗꯕ ꯃꯤ ꯑꯃ ꯑꯣꯏꯔꯝꯃꯤ꯫ ꯑꯥꯔꯃꯤꯒꯤ ꯅꯤꯌꯣꯝꯁꯤꯡ ꯃꯍꯥꯛꯅ ꯀꯌꯥꯔꯛ ꯏꯜꯂꯝꯗꯦ ꯑꯃꯗꯤ ꯀꯌꯥꯔꯛ ꯊꯨꯒꯥꯏꯔꯝꯃꯤ꯫ ꯃꯔꯝ ꯑꯁꯤꯅ ꯃꯍꯥꯛꯄꯨ ꯑꯥꯔꯃꯤꯗꯒꯤ 2023ꯗ ꯁꯁꯄꯦꯟ ꯇꯧꯈꯤꯕꯅꯤ꯫ ꯑꯗꯨꯕꯨ ꯑꯂꯤꯒꯤ ꯃꯄꯥ ꯑꯁꯤ ꯔꯤꯇꯥꯌꯔ ꯑꯥꯔꯃꯤ ꯑꯣꯐꯤꯁꯔꯅꯤ, ꯑꯗꯨꯒ ꯃꯍꯥꯛꯀꯤ ꯃꯌꯥꯝꯕꯁꯨ ꯑꯦꯌꯔ ꯐꯣꯔꯁꯇ ꯍꯧꯖꯤꯛ ꯍꯧꯖꯤꯛ ꯊꯕꯛ ꯇꯧꯗꯨꯅ ꯂꯩꯔꯤ꯫ ꯄꯨꯂꯤꯁꯅ ꯊꯤꯖꯤꯟꯕꯗ ꯈꯪꯂꯛꯈꯤ ꯃꯗꯨꯗꯤ ꯑꯂꯤ 2019ꯗ ꯂꯨꯍꯣꯡꯈ꯭ꯔꯦ, ꯑꯉꯥꯡꯁꯨ ꯑꯅꯤ ꯂꯩꯔꯦ꯫ ꯑꯗꯨꯕꯨ ꯃꯍꯥꯛꯅ ꯍꯥꯏꯈꯤꯕꯗ ꯑꯍꯃꯦꯗꯕꯥꯗꯇ ꯃꯍꯥꯛ ꯂꯨꯍꯣꯡꯕꯒꯤ ꯅꯨꯄꯤ ꯌꯦꯡꯕ ꯂꯥꯛꯄꯅꯤ ꯍꯥꯏꯅ ꯍꯥꯏꯈꯤ꯫ ꯃꯁꯤꯗ ꯆꯃꯝꯅꯕ ꯀꯌꯥ ꯑꯃꯁꯨ ꯂꯩꯔꯦ꯫ ꯃꯍꯥꯛꯀꯤ ꯑꯁꯦꯡꯕ ꯄꯨꯝꯅꯃꯛ ꯑꯁꯤ ꯂꯦꯞꯇꯣꯞꯀꯤ ꯀꯦꯁꯇꯒꯤ ꯈꯪꯂꯛꯄ ꯉꯥꯛꯇꯅꯤ꯫ ꯑꯗꯨꯕꯨ ꯄꯨꯂꯤꯁꯀꯤ ꯑꯆꯧꯕ ꯋꯥꯍꯪꯗꯤ ꯑꯂꯤꯅ ꯀꯔꯤꯒꯤꯗꯃꯛꯇ ꯍꯔꯁꯤꯠ ꯆꯧꯙꯨꯔꯤ ꯑꯃꯗꯤ ꯑꯥꯔꯃꯤ ꯃꯦꯖꯔ ꯁꯥꯔꯤꯕꯅꯣ? ꯑꯗꯨꯒ ꯃꯍꯥꯛꯅ ꯑꯍꯃꯦꯗꯕꯥꯗꯇ ꯂꯥꯛꯄꯒꯤ ꯑꯁꯦꯡꯕ ꯃꯔꯝꯁꯤ ꯀꯔꯤ ꯑꯣꯏꯒꯅꯤ ꯍꯥꯏꯕꯁꯤꯅꯤ꯫ ꯑꯁꯨꯝꯅ ꯃꯍꯥꯛ ꯃꯈꯥ ꯇꯥꯅ ꯄꯨꯂꯤꯁ ꯀꯁꯇꯗꯤꯗ ꯊꯝꯗꯨꯅ ꯋꯥꯍꯪ ꯄꯥꯎꯍꯪ ꯇꯧꯈ꯭ꯔꯦ꯫ ꯑꯥꯙꯥꯔ, ꯄꯥꯟ ꯀꯥꯔꯗ ꯑꯃꯗꯤ ꯃꯣꯕꯥꯏꯜꯅꯆꯤꯡꯕ ꯂꯣꯏꯅ ꯐꯥꯖꯤꯟꯈ꯭ꯔꯦ꯫ ꯑꯗꯨꯕꯨ ꯉꯁꯥꯏꯗꯒꯤ ꯑꯂꯤꯒꯤ ꯐꯣꯟꯗ ꯉꯥꯏꯍꯥꯛ ꯂꯩꯇꯅ ꯅꯝꯕꯔ ꯑꯃꯅ ꯀꯣꯜ ꯇꯧꯔꯛꯂꯝꯃꯤ꯫ ꯄꯨꯂꯤꯁꯅ ꯄꯥꯏꯗꯨꯅ ꯍꯪꯂꯨꯕ ꯃꯇꯝꯗ ꯍꯔꯁꯤꯠꯀꯤ ꯂꯣꯏꯅꯕꯤꯅꯤ ꯍꯥꯏꯔꯛꯈꯤ꯫ ꯃꯗꯨꯗ ꯄꯨꯂꯤꯁꯅ ꯃꯦꯖꯔ ꯍꯔꯁꯤꯠ ꯍꯥꯏꯔꯤꯕ ꯅꯨꯄꯥ ꯑꯁꯤ ꯃꯦꯖꯔ ꯅꯠꯇꯦ, ꯃꯍꯥꯛꯀꯤ ꯑꯁꯦꯡꯕ ꯃꯃꯤꯡꯗꯤ ꯁꯦꯍꯕꯥꯖ ꯑꯂꯤ ꯀꯧꯏ꯫ ꯃꯍꯥꯛ ꯂꯦꯞꯇꯣꯞ ꯍꯨꯔꯥꯟꯕꯒꯤ ꯀꯦꯁꯇ ꯄꯨꯂꯤꯁꯅ ꯋꯥꯍꯪ ꯄꯥꯎꯍꯪ ꯇꯧꯕꯗ ꯈꯪꯕꯅꯤ ꯍꯥꯏꯈꯤ꯫ ꯃꯁꯤꯗꯒꯤ ꯅꯨꯄꯤ ꯑꯁꯤ ꯂꯩꯐꯝ ꯆꯥꯐꯝ ꯈꯪꯗ꯭ꯔꯦ꯫ ꯑꯁꯨꯛ ꯀꯨꯏꯅ ꯂꯨꯍꯣꯡꯗꯨꯅ ꯂꯩꯃꯤꯟꯅꯔꯨꯕ ꯇꯨꯡꯗ ꯍꯥꯏꯅ ꯃꯍꯥꯛ ꯉꯛꯈꯤ꯫ ꯑꯁꯨꯝꯅ ꯅꯨꯄꯤ ꯑꯗꯨꯅꯁꯨ ꯃꯍꯥꯛꯀꯤ ꯋꯥꯔꯤ ꯄꯨꯂꯤꯁꯁꯤꯡꯗ ꯂꯤꯔꯛꯈꯤ꯫ ꯃꯍꯥꯛꯅ ꯍꯥꯏꯈꯤ, ꯊꯥ 17ꯀꯤ ꯃꯃꯥꯡꯗ ꯃꯦꯖꯔꯅꯤ ꯍꯥꯏꯔꯤꯕ ꯅꯨꯄꯥ ꯑꯁꯤꯒ shaadi.com ꯍꯥꯏꯔꯤꯕ ꯄ꯭ꯂꯦꯠꯐꯣꯔꯝ ꯑꯁꯤꯗ ꯊꯦꯡꯅꯈꯤ꯫ ꯅꯨꯄꯥꯗꯨꯅ ꯃꯍꯥꯛ ꯃꯦꯖꯔ ꯍꯔꯁꯤꯠ ꯆꯧꯙꯨꯔꯤ ꯀꯧꯏ ꯍꯥꯏꯈꯤ꯫ ꯅꯨꯄꯤꯗꯨꯁꯨ ꯍꯤꯟꯗꯨꯅꯤ꯫ ꯑꯁꯨꯝ ꯇꯧꯗꯨꯅ ꯅꯨꯡꯁꯤꯅꯔꯛꯈꯤ꯫ ꯑꯗꯨꯒ ꯃꯁꯥ ꯃꯁꯥꯅ ꯌꯥꯅꯗꯨꯅ ꯃꯟꯗꯤꯔ ꯑꯃꯗ ꯂꯨꯍꯣꯡꯈꯤꯕꯅꯤ ꯍꯥꯏꯈꯤ꯫ ꯅꯨꯄꯤꯗꯨꯅ ꯑꯂꯤ ꯑꯁꯤ ꯂꯨꯍꯣꯡꯂꯕ ꯅꯨꯄꯤ ꯂꯩꯔꯕ ꯅꯨꯄꯥꯅꯤ ꯍꯥꯏꯕ ꯈꯪꯈꯤꯗꯦ꯫ ꯃꯍꯥꯛꯅ ꯅꯨꯄꯤ ꯑꯁꯤ ꯚꯔꯥ ꯑꯃꯗ ꯊꯝꯗꯨꯅ ꯃꯔꯛꯇ ꯁꯨꯇꯤ ꯐꯪꯂꯦ ꯍꯥꯏꯅ ꯍꯥꯏꯖꯤꯟꯗꯨꯅ ꯂꯥꯛꯏ꯫ ꯃꯍꯥꯛꯅ ꯂꯥꯛꯄꯗ ꯅꯨꯄꯤ ꯑꯗꯨꯕꯨ ꯌꯥꯝꯅ ꯑꯣꯠ ꯅꯩꯕꯤ꯫ ꯃꯍꯥꯛꯀꯤ ꯑꯄꯥꯝꯕ ꯈꯨꯗꯤꯡꯃꯛ ꯅꯨꯄꯤꯁꯤꯗ ꯄꯥꯡꯊꯣꯛꯏ ꯑꯃꯗꯤ ꯃꯌꯥꯝꯅ ꯇꯧꯅꯗꯕ ꯁꯦꯛꯁꯨꯑꯦꯜ ꯑꯦꯛꯇꯤꯚꯤꯇꯤ ꯀꯌꯥ ꯑꯃꯁꯨ ꯇꯧꯏ꯫ ꯃꯁꯤꯗ ꯑꯊꯤꯡꯕ ꯍꯦꯛ ꯄꯤꯕꯗ ꯅꯨꯄꯤ ꯑꯗꯨꯕꯨ ꯐꯨꯒꯅꯤ, ꯍꯥꯠꯀꯅꯤ, ꯃꯇꯨꯞ ꯃꯇꯨꯞ ꯀꯛꯀꯅꯤ ꯍꯥꯏꯅ ꯀꯤꯍꯜꯂꯤ꯫ ꯑꯗꯨꯕꯨ ꯍꯧꯖꯤꯛꯇꯤ ꯑꯁꯨꯝ ꯇꯧꯗꯨꯅ ꯑꯁꯦꯡꯕ ꯂꯣꯏꯅ ꯈꯪꯂꯛꯂꯦ꯫ ꯀꯔꯤꯒꯤ ꯅꯨꯄꯥ ꯑꯗꯨꯅ ꯑꯁꯨꯝꯅ ꯇꯧꯔꯤꯕꯅꯣ ꯑꯃꯗꯤ ꯃꯍꯥꯛꯅ ꯀꯔꯤꯒꯤꯗꯃꯛꯇ ꯍꯤꯟꯗꯨꯒꯤ ꯂꯥꯏꯁꯤꯡꯕꯨ ꯄꯟꯗꯨꯅ ꯇꯠꯇꯅ ꯆꯩꯔꯤꯕꯅꯣ ꯍꯥꯏꯕꯗꯨ ꯍꯧꯖꯤꯛꯇꯤ ꯒ꯭ꯌꯥꯟ ꯂꯥꯛꯂꯦ꯫ ꯐꯣꯟ ꯇꯧꯔꯛꯂꯤꯕ ꯅꯨꯄꯤ ꯑꯗꯨꯅ ꯄꯨꯂꯤꯁ ꯁ꯭ꯇꯦꯁꯟꯗ ꯈꯨꯗꯛꯇ ꯆꯠꯇꯨꯅ ꯑꯂꯤꯒꯤ ꯃꯊꯛꯇ ꯀꯝꯄ꯭ꯂꯦꯟ ꯑꯃ ꯇꯧꯈꯤ꯫ ꯑꯃꯔꯣꯝꯗ ꯄꯨꯂꯤꯁꯅ shaadi.comꯒꯤ ꯍꯦꯗ ꯑꯣꯐꯤꯁꯇꯒꯤ ꯃꯦꯖꯔ ꯍꯔꯁꯤꯠ ꯆꯧꯙꯨꯔꯤ ꯍꯥꯏꯅ ꯂꯩꯔꯤꯕ ꯅꯨꯄꯥ ꯑꯁꯤꯒꯤ ꯗꯤꯇꯦꯜ ꯈꯨꯗꯤꯡꯃꯛ ꯑꯃꯠꯇ ꯆꯤꯊꯗꯅ ꯂꯧꯊꯣꯛꯂꯦ꯫ ꯃꯁꯤꯗꯒꯤ ꯊꯣꯔꯛꯄ ꯑꯆꯨꯝꯕꯁꯤꯡ ꯑꯁꯤ ꯑꯉꯛꯄꯅꯤ꯫ ꯑꯁꯣꯝꯁꯨ ꯇꯥꯕꯗ ꯇꯨ ꯆꯨꯡꯒꯅꯤ꯫ ꯋꯥꯔꯤ ꯑꯁꯤꯗꯤ ꯃꯍꯥꯛꯀꯤ ꯔꯣꯜ ꯃꯆꯥ ꯑꯃꯈꯛꯅꯤ꯫ ꯑꯩꯈꯣꯏꯅ ꯈꯪꯗꯕ ꯑꯀꯤꯕ ꯀꯌꯥ ꯑꯃ ꯂꯣꯠꯁꯤꯟꯗꯨꯅ ꯂꯩꯔꯤ꯫ ꯑꯁꯨꯝꯅ ꯑꯩꯈꯣꯏꯅ FB, WhatsApp ꯄꯥꯏꯅꯕ ꯑꯁꯤꯒꯨꯝ ꯑꯂꯤꯗꯤ shaadi.com ꯑꯁꯤ ꯆꯍꯤ ꯈꯔꯒꯤ ꯃꯃꯥꯡꯗꯒꯤ ꯂꯦꯞꯇꯅ ꯁꯤꯖꯤꯟꯅꯗꯨꯅ ꯂꯥꯛꯂꯦ꯫ ꯄ꯭ꯂꯦꯠꯐꯣꯔꯝ ꯑꯁꯤ ꯃꯍꯥꯛꯀꯤꯗꯤ ꯅꯨꯄꯤ ꯀꯌꯥꯒ ꯁꯥꯟꯅꯐꯝꯅꯤ, ꯁꯥꯒꯤ ꯆꯤꯟꯖꯥꯛ ꯇꯥꯟꯐꯝꯒꯨꯝꯕꯅꯤ꯫ ꯃꯍꯥꯛꯅ shaadi.comꯗ ꯑꯥꯔꯃꯤ ꯃꯦꯖꯔ ꯁꯥꯗꯨꯅ ꯐꯣꯇꯣ ꯀꯌꯥ ꯑꯃ ꯑꯥꯔꯃꯤꯒꯤ ꯗ꯭ꯔꯦꯁ ꯁꯦꯠꯇꯨꯅ ꯊꯥꯒꯠꯂꯤ, ꯑꯗꯨꯒ ꯑꯟꯃꯦꯔꯤꯗ ꯍꯥꯏꯅꯁꯨ ꯄ꯭ꯔꯣꯐꯥꯏꯜꯗ ꯊꯥꯖꯤꯜꯂꯤ꯫ ꯑꯗꯨꯒ ꯄꯩꯁꯥ ꯈꯔ ꯄꯥꯏꯕ ꯃꯥꯟꯕ ꯅꯨꯄꯤꯁꯤꯡꯗ ꯃꯦꯁꯦꯖ ꯊꯥꯖꯤꯜꯂꯤ꯫ ꯑꯁꯨꯝꯅ ꯃꯍꯥꯛꯅ ꯐꯖꯕ ꯄ꯭ꯂꯥꯅꯤꯡ ꯑꯃꯒ ꯂꯣꯏꯅꯅ ꯐꯠꯇꯕ ꯊꯕꯛꯁꯤꯡ ꯑꯁꯤ ꯇꯧꯏ꯫ ꯍꯥꯏꯔꯤꯕꯁꯤꯡ ꯑꯁꯤ ꯄꯨꯂꯤꯁꯅ ꯈꯪꯂꯛꯈꯤ ꯑꯃꯗꯤ Shaadi.comꯗ ꯃꯍꯥꯛꯅ ꯅꯨꯄꯤ 100 ꯍꯦꯟꯅ ꯑꯦꯄ꯭ꯔꯣꯆ ꯇꯧꯔꯝꯃꯤ, ꯑꯗꯨꯒ ꯅꯨꯄꯤ 30-40ꯃꯨꯛꯇꯤ ꯃꯥꯒ ꯅꯨꯡꯇꯤꯒꯤ ꯄꯥꯎ ꯐꯥꯎꯅꯔꯝꯃꯤ꯫ ꯑꯗꯨꯒ ꯃꯁꯤꯗ ꯍꯦꯟꯅ ꯉꯛꯂꯤꯕꯗꯤ ꯅꯨꯄꯤ 20ꯃꯨꯛ ꯍꯦꯟꯕꯗꯤ ꯃꯍꯥꯛꯀ ꯐꯤꯖꯤꯀꯦꯜ ꯔꯤꯂꯦꯁꯟꯁꯤꯞ ꯂꯩꯔꯝꯃꯤ꯫ ꯑꯗꯨꯒ ꯃꯍꯥꯛꯀꯤ ꯐꯣꯟꯗ ꯅꯨꯄꯤ ꯀꯌꯥꯒꯤ ꯅꯝꯕꯔ ꯑꯃꯗꯤ ꯐꯣꯇꯣꯅꯆꯤꯡꯕ ꯌꯥꯎꯔꯝꯃꯤ꯫ ꯍꯥꯏꯔꯤꯕ ꯅꯨꯄꯤꯁꯤꯡ ꯑꯁꯤ ꯏꯟꯗꯤꯌꯥꯒꯤ ꯃꯐꯝ ꯑꯌꯥꯝꯕꯗꯤ ꯁꯨꯔꯦ꯫ ꯑꯂꯤ ꯃꯦꯖꯔ ꯍꯔꯁꯤꯠ ꯆꯧꯙꯨꯔꯤ ꯁꯥꯗꯨꯅ ꯅꯨꯄꯤ ꯀꯌꯥ ꯑꯃ ꯀꯣꯏꯔꯦ꯫ ꯂꯨꯍꯣꯡꯒꯅꯤ ꯍꯥꯏꯅ ꯇꯥꯠ ꯇꯧꯏ, ꯑꯗꯨꯒ ꯌꯥꯔꯒꯅ ꯐꯤꯖꯤꯀꯦꯜ ꯔꯤꯂꯦꯁꯟꯁꯤꯞ ꯐꯥꯎꯕ ꯊꯝꯃꯤ꯫ ꯑꯗꯨꯒ ꯃꯍꯥꯛꯅ ꯇꯥꯠ ꯇꯧꯗꯨꯅ ꯀꯣꯏꯕ ꯅꯨꯄꯤ ꯑꯌꯥꯝꯕ ꯄꯩꯁꯥ ꯄꯥꯏꯕ, ꯊꯕꯛ ꯇꯧꯕ ꯉꯥꯛꯇ ꯑꯣꯏꯔꯝꯈꯤ꯫ ꯃꯍꯥꯛꯅ ꯌꯨꯝꯒꯤ ꯏꯃꯥꯔꯖꯦꯟꯁꯤ ꯑꯃ ꯂꯥꯛꯂꯦ, ꯅꯥꯇꯩ ꯆꯥꯗ꯭ꯔꯦ, ꯂꯣꯟꯒꯤ ꯄꯩꯁꯥ ꯆꯤꯜꯂꯦ ꯑꯁꯤꯅꯆꯤꯡꯕ ꯀꯌꯥ ꯑꯃ ꯅꯨꯄꯤꯁꯤꯡꯗ ꯍꯥꯏꯖꯤꯟꯗꯨꯅ ꯅꯝꯊꯥꯛ ꯇꯧꯗꯨꯅ ꯑꯁꯨꯝꯅ ꯃꯍꯥꯛꯅ ꯅꯨꯄꯤ ꯀꯌꯥꯗꯒꯤ ꯁꯦꯟꯐꯝ ꯀꯌꯥ ꯑꯃ ꯂꯧꯊꯣꯛꯏ꯫ ꯑꯗꯨꯒ ꯍꯔꯁꯤꯠ ꯆꯧꯙꯨꯔꯤ ꯍꯥꯏꯅ ꯕꯦꯡꯛ ꯑꯦꯀꯥꯎꯟ ꯑꯃ ꯍꯥꯡꯗꯨꯅ ꯊꯥ ꯊꯥ ꯈꯨꯗꯤꯡꯒꯤ ꯅꯨꯄꯤ ꯀꯌꯥꯗꯒꯤ ꯂꯥꯈ 5-6ꯇꯤ ꯁꯣꯏꯗꯅ ꯑꯗꯨꯝ ꯆꯪꯂꯛꯏ꯫ ꯆꯪꯂꯛꯂꯤꯕ ꯄꯩꯁꯥꯁꯤꯡ ꯑꯁꯤ ꯃꯥꯅ ꯁꯤꯖꯤꯟꯅꯗꯨꯅ ꯉꯥꯎꯕ ꯌꯥꯕ ꯉꯥꯎꯊꯣꯛꯏ, ꯇꯧꯅꯤꯡꯕ ꯇꯧꯗꯨꯅ ꯑꯄꯥꯝꯕ ꯄꯨꯝꯕ ꯇꯧꯏ, ꯅꯨꯡꯉꯥꯏꯅ ꯂꯩꯊꯣꯛꯏ꯫ ꯃꯍꯥꯛꯅ ꯀꯣꯏꯔꯝꯕ ꯅꯨꯄꯤ ꯈꯨꯗꯤꯡꯃꯛ 90%ꯗꯤ ꯍꯤꯟꯗꯨ꯫ ꯃꯁꯤ ꯃꯍꯥꯛꯅ ꯍꯔꯁꯤꯠ ꯆꯧꯙꯨꯔꯤꯅꯤ ꯍꯥꯏꯖꯤꯜꯂꯒ ꯀꯣꯏꯔꯝꯕꯅꯤ꯫ ꯑꯗꯨꯒ 5%ꯅ ꯃꯨꯁꯂꯤꯝꯅꯤ꯫ ꯃꯁꯤꯗꯗꯤ ꯃꯍꯥꯛꯀꯤ ꯑꯁꯦꯡꯕ ꯃꯃꯤꯡ ꯁꯦꯍꯕꯥꯖ ꯑꯂꯤ ꯁꯤꯖꯤꯟꯅꯗꯨꯅ ꯀꯣꯏꯅꯈꯤꯕꯅꯤ, ꯈꯪꯅꯈꯤꯕꯅꯤ ꯍꯥꯏꯕꯁꯤ ꯈꯪꯂꯛꯈꯤ꯫ ꯑꯂꯤꯅ ꯍꯥꯏꯕꯗ ꯃꯍꯥꯛꯅ ꯁꯥꯏꯕꯔ ꯑꯃꯗ ꯆꯪꯗꯨꯅ ꯑꯔꯥꯟꯕ ꯑꯥꯙꯥꯔ ꯀꯥꯔꯗ ꯍꯔꯁꯤꯠ ꯆꯧꯙꯨꯔꯤ ꯍꯥꯏꯅ ꯁꯥꯈꯤ꯫ ꯑꯁꯨꯝꯅ ꯑꯔꯥꯟꯕ ID ꯀꯌꯥ ꯑꯃ ꯁꯥꯗꯨꯅ ꯑꯔꯥꯟꯕ ꯊꯕꯛ ꯀꯌꯥ ꯑꯃ ꯂꯦꯞꯇꯅ ꯀꯅꯥꯁꯨ ꯈꯪꯗꯅ ꯃꯇꯝ ꯀꯨꯏꯅꯗꯒꯤ ꯄꯥꯡꯊꯣꯛꯇꯨꯅ ꯂꯥꯛꯂꯤ꯫ ꯃꯁꯤꯗꯒꯤ ꯄꯨꯂꯤꯁꯅ ꯄ꯭ꯔꯤꯟꯠ ꯃꯤꯗꯤꯌꯥ, ꯏꯂꯦꯛꯇ꯭ꯔꯣꯅꯤꯛ ꯃꯤꯗꯤꯌꯥꯗ ꯄꯥꯛꯇꯛꯅꯅ ꯑꯔꯥꯟꯕ ꯑꯁꯤꯒꯤ ꯃꯇꯥꯡꯗ ꯈꯪꯍꯟꯈꯤ꯫ ꯑꯗꯨꯒ ꯑꯂꯤꯒꯤ ꯐꯠꯇꯕ ꯊꯕꯛ ꯑꯁꯤꯅ ꯚꯤꯛꯇꯤꯝ ꯑꯣꯏꯍꯧꯔꯕꯤꯁꯤꯡꯁꯨ ꯄꯥꯎ ꯐꯥꯎꯕꯤꯔꯣ, ꯃꯇꯦꯡ ꯄꯥꯡꯖꯒꯦ ꯍꯥꯏꯅ ꯄꯨꯂꯤꯁꯅ ꯇꯠꯇꯅ ꯂꯥꯎꯔꯤ꯫ ꯑꯂꯤ ꯍꯧꯖꯤꯛ ꯍꯧꯖꯤꯛ ꯑꯍꯃꯦꯗꯕꯥꯗ ꯖꯦꯜꯗ ꯂꯩꯔꯤ꯫ ꯃꯍꯥꯛꯀꯤ ꯃꯊꯛꯇ ꯀꯦꯁ ꯀꯌꯥ ꯑꯃꯁꯨ ꯂꯩꯔꯤ꯫ ꯃꯔꯨꯞꯁꯤꯡ, ꯑꯩꯈꯣꯏ ꯃꯇꯝ ꯄꯨꯝꯅꯃꯛꯇ ꯆꯦꯛꯁꯤꯟꯅ ꯂꯩꯁꯤ꯫ ꯑꯂꯤꯒꯨꯝꯕ ꯃꯤꯁꯛ ꯑꯁꯤ ꯅꯨꯄꯥ ꯅꯨꯄꯤ ꯈꯥꯏꯗꯦ, ꯃꯈꯣꯏꯒꯤ ꯑꯄꯥꯝꯕ ꯑꯗꯨ ꯐꯪꯅꯕ ꯇꯧꯔꯛꯀꯅꯤ꯫ ꯁꯤ ꯍꯥꯏꯖꯔꯒ ꯂꯣꯏꯁꯤꯟꯖꯔꯒꯦ꯫ ꯄꯨꯝꯅꯃꯛꯄꯨ ꯈꯨꯔꯨꯝꯖꯔꯤ꯫